มิงไขนี่หายาอิมากิมิงลีนี่หายาหายนะนาดายดีนะ ꯑꯍꯥꯟꯕꯃꯛꯇꯗ ꯚꯤꯗꯤꯑꯣꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯏꯀꯣꯛꯅꯣꯅ ꯈꯨꯔꯨꯝꯖꯔꯤ꯫ ꯐꯥꯏꯔꯦꯜ ꯂꯝꯇꯥ ꯊꯥꯕꯨꯝꯅ ꯂꯥꯛꯂꯕꯗ ꯅꯤꯡꯉꯣꯜ ꯑꯣꯏꯕꯤꯁꯤꯡꯒꯤ ꯄꯨꯛꯅꯤꯡꯗ ꯅꯨꯡꯉꯣꯟꯕ ꯊꯥ ꯍꯥꯏꯕꯗꯨ ꯑꯣꯏꯔꯦ꯫ ꯃꯁꯤꯒ ꯃꯔꯤ ꯂꯩꯅꯕ ꯁꯩꯔꯦꯡ ꯑꯃꯇꯪ ꯈꯨꯗꯣꯜ ꯇꯝꯖꯒꯦ꯫ ꯁꯩꯔꯦꯡꯁꯤꯒꯤ ꯃꯃꯤꯡꯅ ꯀꯨꯟꯗꯣ꯫ ꯂꯩꯔꯥꯡ ꯂꯛꯇꯒꯤ ꯑꯊꯣꯏꯕꯤ ꯀꯨꯟꯗꯣ ꯀꯧꯕꯤ ꯅꯍꯥꯛꯁꯦ ꯑꯈꯟꯅꯕ ꯃꯄꯣꯛꯅꯤ, ꯑꯈꯟꯅꯕ ꯃꯄꯣꯛꯅꯤ꯫ ꯐꯥꯏꯔꯦꯜ ꯂꯝꯇꯥ ꯀꯨꯝꯁꯤꯡꯗ ꯅꯁꯥ ꯅꯔꯦꯡꯐꯟ ꯍꯥꯏꯅ ꯍꯨꯝꯅ ꯑꯀꯟꯕ ꯃꯥꯂꯪꯒꯤ ꯇꯥꯟꯊꯥꯗ ꯂꯩꯅ ꯖꯒꯣꯏ ꯁꯥꯕꯗꯤ ꯅꯤꯉꯣꯜ ꯄꯥꯈꯪ ꯀꯌꯥꯒꯤ ꯄꯨꯟꯁꯤ ꯋꯥꯏꯊꯨꯡꯅꯍꯟꯒꯦ ꯈꯟꯕꯒꯤꯔꯥ, ꯄꯨꯟꯁꯤ ꯋꯥꯏꯊꯨꯡꯅꯍꯜꯂꯒꯦ ꯈꯟꯕꯒꯤꯔꯥ? ꯅꯍꯥꯛꯄꯨ ꯍꯦꯛꯄ ꯅꯨꯃꯤꯠ ꯄꯟꯊꯧꯒꯤ ꯁꯪꯒꯥꯏ ꯅꯨꯡꯁꯤꯕꯤ, ꯅꯍꯥꯛꯄꯨ ꯍꯦꯛꯄ ꯅꯨꯃꯤꯠ ꯄꯟꯊꯧꯒꯤ ꯁꯪꯒꯥꯏ ꯅꯨꯡꯁꯤꯕꯤ, ꯅꯤꯉꯣꯜ ꯄꯨꯟꯁꯤ ꯇꯨꯡ ꯑꯣꯏꯅ ꯏꯃꯨꯡ ꯑꯅꯤꯒꯤ ꯂꯤꯄꯨꯟꯅ ꯄꯨꯟ ꯏꯄꯥꯔꯣꯝꯗꯒꯤ ꯄꯨꯔꯣꯟ ꯇꯔꯦꯠ, ꯏꯃꯥꯔꯣꯝꯗꯒꯤ ꯄꯨꯔꯣꯟ ꯇꯔꯦꯠ ꯀꯧꯊꯗꯨꯅ ꯁꯨꯃꯥꯡꯗ ꯑꯃꯨꯛꯇꯪ ꯊꯣꯛꯄ ꯂꯤꯄꯨꯟꯗꯨꯅ ꯊꯣꯜꯂꯅꯤ ꯁꯥꯒꯩꯗꯨꯗ ꯌꯨꯝꯐꯝ, ꯊꯣꯜꯂꯅꯤ ꯁꯥꯒꯩꯗꯨꯗ ꯌꯨꯝꯐꯝ ꯑꯃ꯫ ꯊꯥꯗꯣꯛꯂꯅꯤ ꯅꯨꯃꯤꯠꯇꯣ ꯃꯧꯒꯤ ꯁꯤꯡꯗ ꯆꯟ, ꯊꯥꯗꯣꯛꯂꯅꯤ ꯅꯨꯃꯤꯠꯇꯣ ꯃꯧꯒꯤ ꯁꯤꯡꯗ ꯆꯟ, ꯄꯨꯟꯁꯤꯒꯤ ꯑꯅꯧꯕ ꯂꯃꯥꯏ ꯍꯥꯡ ꯆꯥꯗꯥ ꯅꯧꯗꯥ ꯊꯝꯍꯟꯕ ꯂꯩꯔꯥꯡ ꯀꯨꯟꯗꯣ ꯅꯍꯥꯛꯀꯤ ꯃꯨꯠꯅꯥꯏꯗ꯭ꯔꯕ ꯈꯨꯗꯣꯜꯅꯤ, ꯃꯨꯠꯅꯥꯏꯗ꯭ꯔꯕ ꯈꯨꯗꯣꯜꯅꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯀꯥꯎꯊꯣꯛꯀꯨꯝꯁꯤ ꯂꯩꯋꯥꯁꯦ꯫ ꯏꯔꯝꯗꯝ ꯀꯟꯆꯤ ꯍꯥꯏꯔꯕ ꯏꯁꯥ ꯍꯥꯟꯅ ꯆꯨꯝꯊꯣꯛꯁꯤ, ꯏꯁꯥꯒꯤ ꯂꯧꯔꯤ ꯏꯪꯈꯣꯜꯕꯨ ꯄꯤꯊꯣꯛꯀꯨꯝꯁꯤ ꯃꯤꯇꯣꯞꯇ꯫ ꯏꯔꯝꯗꯝ ꯀꯟꯆꯤ ꯍꯥꯏꯔꯕ ꯏꯁꯥ ꯍꯥꯟꯅ ꯆꯨꯝꯊꯣꯛꯁꯤ, ꯏꯁꯥꯒꯤ ꯂꯧꯔꯤ ꯏꯪꯈꯣꯜꯕꯨ ꯄꯤꯊꯣꯛꯀꯨꯝꯁꯤ ꯃꯤꯇꯣꯞꯇ꯫ ꯃꯤꯒꯤ ꯁꯨꯃꯥꯡ ꯁꯤꯠꯀꯨꯝꯁꯤ ꯏꯁꯥꯒꯤ ꯍꯥꯟꯅ ꯁꯤꯠꯈꯤꯁꯤ, ꯃꯤꯒꯤ ꯁꯨꯃꯥꯡ ꯁꯤꯠꯀꯨꯝꯁꯤ ꯏꯁꯥꯒꯤ ꯍꯥꯟꯅ ꯁꯤꯠꯈꯤꯁꯤ꯫ ꯏꯁꯥꯅ ꯉꯝꯕ ꯊꯕꯛꯁꯤꯡ ꯑꯩꯒꯤꯅꯤ ꯈꯟꯅ ꯁꯨꯔꯁꯤ, ꯏꯁꯥꯅ ꯉꯝꯕ ꯊꯕꯛꯁꯤꯡ ꯑꯩꯒꯤꯅꯤ ꯈꯟꯅ ꯁꯨꯔꯁꯤ꯫ ꯑꯔꯦꯝꯕꯗ ꯃꯇꯝ ꯃꯥꯡꯍꯟꯒꯨꯝꯁꯤ, ꯃꯇꯝꯅ ꯀꯅꯥꯕꯨꯁꯨ ꯉꯥꯏꯕꯤꯔꯣꯏ꯫ ꯑꯔꯦꯝꯕꯗ ꯃꯇꯝ ꯃꯥꯡꯍꯟꯒꯨꯝꯁꯤ, ꯃꯇꯝꯅ ꯀꯅꯥꯕꯨꯁꯨ ꯉꯥꯏꯕꯤꯔꯣꯏ꯫ ꯑꯩꯒꯤ ꯊꯕꯛ ꯑꯩꯅ ꯁꯨꯔꯕꯇꯗ ꯀꯅꯥꯒꯤꯗꯅꯣ ꯆꯪꯂꯛꯀꯗꯕ ꯃꯤꯇꯣꯞ ꯍꯥꯏꯕ ꯀꯥꯡꯂꯨꯞꯇꯣ꯫ ꯑꯩꯒꯤ ꯊꯕꯛ ꯑꯩꯅ ꯁꯨꯔꯕꯇꯗ ꯀꯅꯥꯒꯤ ꯊꯣꯡꯖꯤꯟꯗꯅꯣ ꯆꯪꯂꯛꯀꯗꯕ ꯃꯤꯇꯣꯞ ꯍꯥꯏꯕ ꯀꯥꯡꯂꯨꯞꯇꯣ꯫ ꯅꯤꯁꯥꯅ ꯅꯪꯒꯟꯗ ꯄꯣꯔꯤꯉꯩ, ꯌꯨꯒ ꯆꯦꯔꯪꯒ ꯉꯥꯟꯅꯔꯤꯉꯩ, ꯅꯤꯁꯥꯅ ꯅꯪꯒꯟꯗ ꯄꯣꯔꯤꯉꯩ, ꯌꯨꯒ ꯆꯦꯔꯪꯒ ꯉꯥꯟꯅꯔꯤꯉꯩ, ꯅꯤꯡꯁꯤꯡꯕꯒꯤ ꯁꯛꯇꯤꯅ ꯃꯥꯡꯁꯤꯜꯂꯛ, ꯅꯤꯡꯁꯤꯡꯕꯒꯤ ꯁꯛꯇꯤꯅ ꯃꯥꯡꯁꯤꯜꯂꯛ, ꯌꯨꯝꯕꯥꯟ ꯀꯥꯏꯕ ꯏꯃꯨꯡꯗꯤ ꯏꯁꯤꯡ ꯏꯆꯥꯎꯒꯨꯝ ꯍꯦꯟꯒꯠꯂꯛꯂꯤ, ꯌꯨꯝꯕꯥꯟ ꯀꯥꯏꯕ ꯏꯃꯨꯡꯗꯤ ꯏꯁꯤꯡ ꯏꯆꯥꯎꯒꯨꯝ ꯍꯦꯟꯒꯠꯂꯛꯂꯤ꯫ ꯃꯤꯆꯥ ꯐꯠꯇꯕ ꯅꯣꯛꯅꯔꯨꯒꯅꯨ ꯅꯆꯥ ꯍꯥꯟꯅ ꯋꯥꯔꯛꯈꯣ, ꯃꯤꯆꯥ ꯐꯠꯇꯕ ꯅꯣꯛꯅꯔꯨꯅꯨ ꯅꯆꯥ ꯍꯥꯟꯅ ꯋꯥꯔꯛꯈꯣ꯫ ꯀꯂꯤꯗ ꯈꯨꯗꯩ ꯀꯪꯗꯕꯅꯤ ꯅꯪꯒꯤꯁꯨ ꯁꯔꯨꯛ ꯊꯨꯡꯂꯛꯀꯅꯤ, ꯀꯂꯤꯗ ꯈꯨꯗꯩ ꯀꯪꯗꯕꯅꯤ ꯅꯪꯒꯤꯁꯨ ꯁꯔꯨꯛ ꯊꯨꯡꯂꯛꯀꯅꯤ꯫ ꯃꯇꯝꯗꯨꯗ ꯈꯪꯂꯛꯀꯅꯤ ꯑꯩꯒꯤ ꯁꯔꯨꯛ ꯌꯧꯔꯛꯂꯦ ꯍꯥꯏꯅ, ꯑꯩꯒꯤ ꯁꯔꯨꯛ ꯌꯧꯔꯛꯂꯦ ꯍꯥꯏꯅ꯫ ꯑꯩꯅ ꯄꯩꯁꯥ ꯄꯥꯏꯔꯕ, ꯑꯩꯅ ꯑꯆꯧꯕ ꯃꯤ ꯑꯣꯏꯔꯕ, ꯑꯩꯅ ꯄꯩꯁꯥ ꯄꯥꯏꯔꯕ ꯑꯆꯧꯕ ꯃꯤ ꯑꯃꯁꯨ ꯑꯣꯏꯔꯕ ꯋꯥꯠꯂꯣꯏ ꯑꯩꯒꯤ ꯃꯤ, ꯋꯥꯠꯂꯣꯏ ꯑꯩꯒꯤ ꯃꯤ꯫ ꯑꯗꯨꯕꯨ ꯑꯩꯅ ꯄꯩꯁా パイ드꯭ꯔꯕ ꯃꯤꯊꯥꯅꯗ꯭ꯔꯕ ꯑꯣꯏꯔꯕ, ꯑꯩꯅ ꯄꯩꯁꯥ ꯄꯥꯏꯗ꯭ꯔꯕ ꯃꯤꯊꯥꯅꯗꯕ ꯑꯣꯏꯔꯕ, ꯂꯩꯔꯣꯏ
ꯑꯩꯒꯤ ꯀꯅꯥ ꯑꯃ ꯐꯥꯎꯕ ꯂꯩꯔꯣꯏ ꯑꯩꯒꯤꯅꯤ ꯍꯥꯏꯕ ꯑꯃ ꯐꯥꯎꯕ꯫ ꯐꯤꯔꯥꯜꯅ ꯃꯃꯥꯏ ꯆꯨꯝꯂꯤꯉꯩ ꯃꯔꯨꯞ ꯋꯥꯇꯦ ꯃꯤꯔꯝꯂꯦꯟꯗ, ꯐꯤꯔꯥꯜꯅ ꯃꯃꯥꯏ ꯆꯨꯝꯂꯤꯉꯩ ꯃꯔꯨꯞ ꯋꯥꯇꯦ ꯃꯤꯔꯝꯂꯦꯟꯗ, ꯏꯄꯥ ꯏꯄꯨꯅ ꯊꯝꯕꯤꯔꯝꯕ ꯀꯌꯥꯗ ꯁꯥꯟꯈ꯭ꯔꯕ ꯃꯤꯠꯌꯦꯡꯅꯣ, ꯏꯄꯥ ꯏꯄꯨꯅ ꯊꯝꯕꯤꯔꯝꯂꯤꯕ ꯀꯌꯥꯗ ꯁꯥꯟꯈ꯭ꯔꯕ ꯃꯤꯠꯌꯦꯡꯅꯣ, ꯀꯥꯎꯐꯗ꯭ꯔꯕ ꯂꯩꯋꯥꯅꯤ, ꯀꯥꯎꯐꯗ꯭ꯔꯕ ꯂꯩꯋꯥꯅꯤ꯫ ꯃꯇꯥꯡ ꯑꯁꯤꯗ ꯄꯨꯝꯅꯃꯛꯄꯨ ꯑꯃꯨꯛꯀ ꯍꯟꯅ ꯈꯨꯔꯨꯝꯖꯔꯤ꯫